ꯊꯥ ꯑꯁꯤꯒꯤ ꯍꯧꯈꯤꯕ ꯇꯥꯡ 19ꯒꯤ ꯅꯨꯃꯤꯗꯥꯡꯋꯥꯏꯔꯝꯗ ꯕꯤꯁꯅꯨꯄꯨꯔ ꯗꯤꯁꯇ꯭ꯔꯤꯛꯀꯤ ꯅꯝꯕꯣꯜ ꯁꯥꯕꯜ ꯂꯩꯀꯥꯏꯗ ꯑꯁꯥꯝ ꯔꯥꯏꯐꯜꯁꯀꯤ ꯒꯥꯔꯤ ꯑꯃꯗ ꯑꯦꯝꯕꯨꯁ ꯆꯠꯊꯗꯨꯅ ꯄꯔꯁꯣꯅꯦꯜ ꯑꯅꯤ ꯍꯥꯠꯈꯤꯕ ꯊꯧꯗꯣꯛꯀꯤ ꯄ꯭ꯔꯥꯏꯝ ꯑꯦꯀ꯭ꯌꯨꯁꯅꯤ ꯍꯥꯏꯕ ꯂꯥꯜꯍꯧꯂꯨꯞ PLAꯒꯤ ꯕꯦꯜ ꯑꯥꯎꯠ ꯃꯦꯝꯕꯔ ꯑꯃ ꯁꯦꯀ꯭ꯌꯨꯔꯤꯇꯤ ꯐꯣꯔꯁꯅ ꯐꯥꯒꯠꯄ ꯉꯝꯈ꯭ꯔꯦ꯫ ꯗꯤꯔꯦꯛꯇꯔ ꯖꯦꯅꯔꯦꯜ ꯑꯣꯐ ꯄꯨꯂꯤꯁꯀꯤ ꯑꯣꯐꯤꯁꯇꯒꯤ ꯉꯁꯤ ꯊꯥꯗꯣꯔꯛꯈꯤꯕ ꯆꯦꯔꯣꯜ ꯑꯃꯗ ꯈꯨꯠꯂꯥꯏ ꯄꯥꯏꯕ ꯃꯤꯑꯣꯏ ꯈꯔ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯥꯃꯦꯡꯒꯤ ꯃꯐꯝꯁꯤꯡꯗ ꯂꯩꯔꯦ ꯍꯥꯏꯕ ꯑꯀꯛꯅꯕ ꯄꯥꯎ ꯑꯃ ꯐꯪꯕꯗꯒꯤ ꯏꯝꯐꯥꯜ ꯋꯦꯁ ꯗꯤꯁꯇ꯭ꯔꯤꯛ ꯄꯨꯂꯤꯁ ꯑꯃꯁꯨꯡ 33ꯁꯨꯕ ꯑꯁꯥꯝ ꯔꯥꯏꯐꯜꯁꯀꯤ ꯑꯄꯨꯟꯕ ꯇꯤꯝ ꯉꯁꯤ ꯅꯣꯡꯉꯥꯜꯂꯝꯗꯥꯏ ꯑꯉꯟꯕ ꯄꯨꯡ 1 ꯇꯥꯕꯗ ꯑꯀꯛꯅꯕ ꯑꯣꯄꯔꯦꯁꯟ ꯆꯠꯊꯈꯤ꯫ ꯃꯗꯨꯗ ꯈꯣꯝꯗ꯭ꯔꯥꯝ ꯑꯣꯖꯤꯠ ꯁꯤꯡ, ꯑꯇꯣꯞꯄ ꯃꯤꯡ ꯀꯩꯂꯥꯜ, ꯆꯍꯤ 47, ꯑꯄꯣꯛꯄ ꯂꯩꯈꯤꯗ꯭ꯔꯕ Kh money, ꯑꯋꯥꯡ ꯂꯩꯀꯤꯟꯊꯕꯤ ꯑꯋꯥꯡ ꯂꯩꯀꯥꯏꯗꯒꯤ ꯍꯥꯏꯔꯤꯕ ꯃꯤꯑꯣꯏ ꯑꯁꯤ ꯐꯥꯒꯠꯈꯤ꯫ ꯑꯍꯥꯟꯕꯒꯤ ꯋꯥꯍꯪ ꯄꯥꯎꯍꯪ ꯆꯠꯊꯕꯗ ꯃꯍꯥꯛ PLAꯒꯤ ꯕꯦꯜ ꯑꯥꯎꯠ ꯃꯦꯝꯕꯔꯅꯤ ꯑꯃꯗꯤ PLAꯒꯤꯗꯃꯛ ꯊꯕꯛ ꯇꯧꯕꯅꯤ ꯍꯥꯏꯕ ꯈꯪꯕ ꯉꯝꯈꯤ꯫ ꯃꯈꯥ ꯇꯥꯅ ꯊꯤꯖꯤꯟꯕꯗ ꯅꯝꯕꯣꯜ ꯁꯥꯕꯜ ꯂꯩꯀꯥꯏꯒꯤ ꯑꯦꯝꯕꯨꯁꯇ ꯃꯍꯥꯛ ꯍꯛꯊꯦꯡꯅꯅ ꯁꯔꯨꯛ ꯌꯥꯈꯤ ꯍꯥꯏꯅ ꯐꯣꯡꯗꯣꯔꯛꯈꯤ꯫ ARꯒꯤ ꯒꯥꯔꯤ ꯑꯗꯨꯗ ꯅꯣꯡꯃꯩ ꯀꯥꯞꯁꯤꯜꯂꯝꯂꯕ ꯃꯇꯨꯡꯗ ꯃꯍꯥꯛ ꯑꯃꯁꯨꯡ ꯑꯇꯩ ꯂꯣꯏꯅꯕ ꯃꯤꯑꯣꯏꯁꯤꯡ ꯂꯣꯛꯇꯥꯛ ꯄꯥꯠꯂꯣꯝꯗ ꯆꯠꯇꯨꯅ ꯅꯣꯡꯃꯩ, ꯅꯣꯡꯃꯩ ꯃꯔꯨ ꯑꯃꯁꯨꯡ ꯕꯣꯝꯁꯤꯡ ꯑꯔꯣꯟꯕ ꯃꯐꯝ ꯑꯃꯗ ꯂꯣꯠꯇꯨꯅ ꯊꯝꯈꯤ ꯍꯥꯏꯔꯤ꯫ ꯐꯥꯔꯕ ꯃꯤꯑꯣꯏ ꯑꯁꯤꯅ ꯍꯥꯏꯗꯣꯔꯛꯄꯒꯤ ꯃꯇꯨꯡ ꯏꯟꯅ ꯈꯨꯠꯁꯨ ꯈꯨꯠꯂꯥꯏ ꯀꯌꯥꯁꯨ ꯐꯥꯒꯠꯄ ꯉꯝꯈꯤ꯫ ꯐꯥꯔꯕ ꯈꯨꯠꯁꯨ ꯈꯨꯠꯂꯥꯏꯁꯤꯡ ꯑꯗꯨꯗꯤ ꯃꯦꯒꯥꯖꯤꯟ ꯃꯔꯤꯒ ꯀꯣꯟꯅꯅ A4 rifles ꯑꯃ, ꯃꯦꯒꯥꯖꯤꯟ ꯑꯅꯤꯒ ꯀꯣꯟꯅꯅ HK rifle ꯑꯃ, ꯃꯦꯒꯥꯖꯤꯟ ꯃꯉꯥꯒ ꯀꯣꯟꯅꯅ AF rifles ꯑꯅꯤ, ꯃꯦꯒꯥꯖꯤꯟ ꯑꯍꯨꯝꯒ ꯀꯣꯟꯅꯅ ꯏꯟꯁꯥꯁ ꯔꯥꯏꯐꯜꯁ ꯑꯃ, ꯂꯦꯊꯣꯠ ꯁꯦꯜ ꯑꯍꯨꯝ, AKꯒꯤ ꯃꯔꯨ 170, M16ꯒꯤ ꯃꯔꯨ 216, ꯏꯟꯁꯥꯁꯀꯤ ꯃꯔꯨ 67ꯅꯤ꯫ ꯃꯈꯥ ꯇꯥꯅ ꯊꯤꯖꯤꯟ ꯍꯨꯝꯖꯤꯟꯕꯒꯤ ꯊꯕꯛ ꯆꯠꯊꯕꯒ ꯂꯣꯏꯅꯅ ꯑꯦꯝꯕꯨꯁ ꯑꯗꯨꯗ ꯆꯦꯟꯅꯕ ꯑꯇꯩ ꯃꯤꯑꯣꯏꯁꯤꯡꯁꯨ ꯐꯥꯅꯅꯕ ꯍꯣꯠꯅꯔꯤ ꯍꯥꯏꯔꯤ꯫